ꯊꯥꯏꯅ ꯊꯥꯏꯅ ꯃꯃꯥꯡꯉꯩꯗ ꯄꯤꯛꯂꯕ ꯈꯨꯜ ꯑꯃꯗ ꯑꯍꯜ ꯑꯣꯏꯔꯕ ꯑꯣꯏꯔꯕꯤ ꯃꯇꯩ ꯃꯅꯥꯎ ꯑꯅꯤꯈꯛ ꯂꯩꯔꯝꯃꯤ꯫ ꯃꯈꯣꯏꯒꯤꯅꯤ ꯍꯥꯏꯕꯗ ꯃꯆꯥ ꯃꯁꯨ ꯑꯃꯠꯇ ꯂꯩꯔꯝꯗꯦ꯫ ꯑꯗꯨꯕꯨ ꯃꯈꯣꯏꯒꯤ ꯅꯨꯡꯁꯤꯔꯕ ꯍꯨꯏ ꯑꯃꯈꯛ ꯂꯩꯔꯝꯃꯤ꯫ ꯃꯍꯥꯛꯀꯤ ꯃꯃꯤꯡ ꯇꯣꯝꯕꯤ ꯀꯧꯔꯝꯃꯤ꯫ ꯇꯣꯝꯕꯤꯅꯁꯨ ꯃꯍꯥꯛꯀꯤ ꯃꯄꯨꯕꯨ ꯌꯥꯝꯅ ꯅꯨꯡꯁꯤꯖꯩ, ꯌꯥꯝꯅ ꯅꯤꯡꯖꯩ꯫ ꯑꯍꯜ ꯑꯣꯏꯔꯕꯤ ꯃꯇꯩ ꯃꯅꯥꯎ ꯑꯅꯤꯗꯨꯅꯁꯨ ꯇꯣꯝꯕꯤꯕꯨ ꯌꯥꯝꯅ ꯂꯨꯅ ꯇꯧꯖꯔꯝꯃꯤ꯫ ꯅꯣꯡꯃ ꯑꯌꯨꯛ ꯑꯃꯗ ꯑꯍꯜ ꯑꯗꯨꯅ ꯃꯍꯥꯛꯀꯤ ꯍꯤꯡꯒꯣꯜꯗ ꯂꯩ ꯊꯥꯗꯨꯅ ꯂꯩꯔꯝꯃꯤ꯫ ꯅꯥꯀꯟꯗ ꯇꯣꯝꯕꯤꯅ ꯃꯥꯒꯤ ꯃꯈꯨꯠ ꯃꯆꯥ ꯑꯅꯤꯗꯨꯅ ꯌꯥꯝ ꯀꯟꯅ ꯈꯣꯠꯂꯤ꯫ ꯃꯗꯨꯗ ꯑꯍꯜ ꯑꯗꯨꯅ ꯆꯪꯁꯤꯜꯂꯒ, "ꯀꯔꯤ ꯂꯩꯔꯕꯅꯣꯅꯦ?" ꯍꯥꯏꯗꯨꯅ ꯃꯍꯥꯛꯅ ꯇꯣꯝꯕꯤꯅ ꯈꯣꯠꯂꯤꯕ ꯃꯄꯥ ꯑꯗꯨꯗ ꯇꯧꯊꯣꯛꯇꯨꯅ ꯌꯦꯡꯂꯝꯃꯤ꯫ ꯑꯍꯜ ꯑꯗꯨꯅ ꯑꯁꯨꯝ ꯑꯁꯨꯝ ꯇꯧꯔꯝꯃꯤ꯫ ꯉꯥꯏꯍꯥꯛ ꯑꯁꯨꯝ ꯇꯧꯅ ꯇꯧꯅ ꯃꯍꯥꯛꯅ ꯂꯩꯕꯥꯛ ꯃꯅꯨꯡ ꯑꯗꯨꯗ ꯑꯀꯟꯕ ꯄꯣꯠꯁꯛ ꯑꯃ ꯊꯦꯡꯅꯈꯤ꯫ ꯑꯀꯟꯕ ꯄꯣꯠꯁꯛ ꯑꯗꯨ ꯀꯔꯤ ꯂꯩꯕꯅꯣ ꯍꯥꯏꯗꯨꯅ ꯃꯈꯣꯏꯅ ꯑꯀꯟꯕ ꯄꯣꯠꯁꯛ ꯑꯗꯨ ꯂꯧꯊꯣꯛꯂꯨꯕ ꯃꯇꯝꯗ ꯎꯄꯨ ꯃꯆꯥ ꯑꯃ ꯑꯣꯏꯔꯝꯃꯤ꯫ ꯎꯄꯨ ꯃꯆꯥ ꯑꯗꯨ ꯃꯈꯣꯏꯅ ꯍꯥꯡꯗꯣꯛꯂꯒ ꯌꯦꯡꯂꯨꯕ ꯃꯇꯝꯗ ꯁꯅꯥ ꯄꯤꯛ ꯊꯟꯕ ꯎꯄꯨ ꯑꯃꯈꯛ ꯑꯣꯏꯔꯝꯈꯤ꯫ ꯃꯗꯨꯗ ꯑꯍꯜ ꯑꯗꯨ ꯌꯥꯝꯅ ꯉꯛꯈꯤ ꯑꯃꯗꯤ ꯇꯣꯝꯕꯤꯕꯨ ꯃꯈꯣꯏꯅ ꯌꯥꯝꯅ ꯁꯤꯡꯕ ꯍꯨꯏꯅꯤ, ꯌꯥꯝꯅ ꯃꯄꯨꯕꯨ ꯅꯤꯡꯕ ꯑꯃꯗꯤ ꯌꯥꯝꯅ ꯈꯪ ꯍꯩꯁꯤꯡꯕ ꯍꯨꯏ ꯑꯃꯅꯤ ꯍꯥꯏꯗꯨꯅ ꯃꯄꯨ ꯑꯗꯨꯅ ꯇꯣꯝꯕꯤꯕꯨ ꯀꯧꯁꯤꯟꯗꯨꯅ ꯇꯣꯝꯕꯤꯕꯨ ꯌꯥꯝꯅ ꯂꯨꯅ ꯅꯥꯟꯕꯤꯔꯝꯃꯤ꯫ ꯅꯨꯃꯤꯠ ꯑꯗꯨꯗꯒꯤ ꯃꯈꯣꯏ ꯌꯥꯝꯅ ꯍꯔꯥꯎꯈꯤ꯫ ꯑꯗꯨꯕꯨ ꯃꯈꯣꯏꯒꯤ ꯊꯪꯅꯕꯗ ꯌꯥꯝꯅ ꯐꯠꯇꯕ ꯅꯨꯄꯥ ꯑꯃꯈꯛꯅ ꯃꯈꯣꯏꯅ ꯇꯧꯔꯤꯕ ꯑꯗꯨ ꯂꯣꯏꯅ ꯎꯔꯝꯃꯤ꯫ ꯃꯗꯨ ꯍꯦꯛ ꯎꯔꯨꯕꯗꯒꯤ ꯃꯍꯥꯛꯅ ꯇꯣꯝꯕꯤꯕꯨ ꯐꯥꯔꯒ ꯃꯍꯥꯛꯀꯤꯁꯨ ꯁꯅꯥ ꯊꯤꯍꯟꯒꯦ ꯍꯥꯏꯕ ꯋꯥꯈꯜ ꯑꯃ ꯈꯟꯈꯤ꯫ ꯅꯨꯃꯤꯠ ꯑꯗꯨꯒꯤ ꯅꯨꯃꯤꯗꯥꯡꯃꯛꯇꯗ ꯃꯍꯥꯛꯅ ꯌꯨꯝ ꯑꯗꯨꯗ ꯂꯣꯟꯅ ꯂꯥꯛꯇꯨꯅ ꯌꯨꯝꯒꯤ ꯊꯣꯡꯅꯥꯎꯗꯒꯤ ꯆꯪꯂꯝꯃꯤ꯫ ꯃꯍꯥꯛꯅ ꯆꯪꯂꯕ ꯃꯇꯨꯡꯗ ꯑꯍꯜ ꯑꯅꯤ ꯑꯗꯨꯗꯤ ꯇꯨꯝꯗꯨꯅ ꯂꯩꯔꯝꯃꯤ꯫ ꯇꯨꯝꯗꯨꯅ ꯂꯩꯔꯤꯕꯒꯤ ꯇꯥꯟꯖꯥ ꯑꯗꯨꯗ ꯃꯍꯥꯛꯅ ꯇꯣꯝꯕꯤꯕꯨ ꯑꯆꯥꯄꯣꯠ ꯊꯥꯗꯨꯅ ꯃꯍꯥꯛꯅ ꯀꯧꯊꯣꯛꯂꯝꯃꯤ꯫ ꯇꯣꯝꯕꯤꯗꯤ ꯍꯔꯥꯎ ꯍꯔꯥꯎꯅ ꯆꯦꯟꯊꯣꯛꯂꯝꯃꯤ꯫ ꯃꯗꯨꯗ ꯃꯍꯥꯛꯅ ꯑꯆꯥꯄꯣꯠ ꯑꯗꯨ ꯊꯥ ꯊꯥꯗꯨꯅ ꯇꯣꯝꯕꯤꯕꯨ ꯌꯣꯠꯂꯤ ꯑꯃꯅ ꯐꯥꯖꯤꯟꯗꯨꯅ ꯃꯍꯥꯛꯅ ꯅꯨꯡꯗꯥꯡ ꯑꯗꯨꯗ ꯇꯣꯝꯕꯤꯕꯨ ꯐꯥꯗꯨꯅ ꯄꯨꯔꯒ ꯆꯠꯈꯤ꯫ ꯅꯣꯡꯉꯥꯜꯂꯛꯄꯗ ꯇꯣꯝꯕꯤ ꯑꯗꯨ ꯂꯩꯔꯝꯗꯕꯗꯒꯤ ꯑꯍꯜ ꯑꯅꯤ ꯑꯗꯨ ꯌꯥꯝꯅ ꯋꯥꯖꯈꯤ ꯑꯃꯗꯤ ꯄꯥꯈꯠꯄ ꯐꯥꯎꯈꯤ꯫ ꯅꯨꯃꯤꯠ ꯑꯗꯨꯗ ꯃꯈꯣꯏꯅ ꯇꯣꯝꯕꯤꯕꯨ ꯊꯤꯕ ꯆꯠꯈꯤ꯫ ꯇꯣꯝꯕꯤ ꯊꯤꯕ ꯆꯠꯄ ꯊꯣꯛꯂꯛꯄꯗ ꯌꯨꯝꯂꯣꯟꯅꯕ ꯅꯨꯄꯥ ꯑꯗꯨꯅ ꯇꯣꯝꯕꯤꯗꯤ ꯍꯧꯗꯣꯡ ꯑꯃ ꯃꯃꯥꯡꯂꯣꯝꯗ ꯇꯥꯟꯅꯗꯨꯅ ꯆꯠꯈꯤꯕꯅꯤ ꯍꯥꯏꯗꯨꯅ ꯍꯥꯏꯔꯛꯂꯝꯃꯤ꯫ ꯃꯗꯨꯗ ꯑꯍꯜ ꯑꯅꯤ ꯑꯗꯨꯅ, "ꯍꯣꯏ, ꯑꯗꯨꯗꯤ ꯑꯩꯈꯣꯏ ꯊꯤꯔꯨꯈꯤꯒꯦ" ꯍꯥꯏꯗꯨꯅ ꯃꯈꯣꯏ ꯑꯅꯤ ꯃꯃꯥꯡꯂꯣꯝꯗ ꯆꯠꯈꯤ꯫ ꯃꯗꯨ ꯆꯠꯈꯤꯕꯒꯤ ꯇꯥꯟꯖꯥ ꯑꯗꯨ ꯂꯧꯗꯨꯅ ꯃꯍꯥꯛꯅ ꯇꯣꯝꯕꯤ ꯑꯗꯨ ꯃꯍꯥꯛꯅ ꯃꯍꯥꯛꯀꯤ ꯌꯨꯝꯗꯒꯤ ꯄꯨꯊꯣꯔꯛꯇꯨꯅ ꯇꯣꯝꯕꯤꯗ ꯁꯅꯥ ꯊꯤꯍꯟꯒꯦ ꯍꯥꯏꯗꯨꯅ ꯄꯨꯊꯣꯔꯛꯂꯝꯃꯤ꯫ ꯃꯍꯥꯛꯅ ꯇꯣꯝꯕꯤꯗ ꯍꯥꯏꯈꯤ, "ꯅꯪ ꯉꯁꯤ ꯑꯩꯒꯤ ꯁꯅꯥ ꯍꯦꯛ ꯄꯨꯊꯣꯛꯇꯕꯗ ꯅꯪ ꯅꯄꯨꯒ ꯊꯦꯡꯅꯕꯗꯤ ꯈꯜꯂꯨꯔꯅꯨ꯫ ꯅꯪ ꯑꯩꯒꯤ ꯁꯅꯥ ꯍꯦꯛ ꯄꯨꯊꯣꯛꯂꯕ ꯅꯪ ꯉꯁꯤ ꯅꯪꯒꯤ ꯅꯄꯨ ꯑꯅꯤꯗꯣ ꯊꯦꯡꯅꯕ ꯉꯝꯒꯅꯤ, ꯅꯠꯇ꯭ꯔꯒꯗꯤ ꯅꯪ ꯑꯃꯨꯛ ꯍꯟꯅ ꯃꯈꯣꯏꯕꯨ ꯎꯕ ꯐꯪꯂꯣꯏ" ꯍꯥꯏꯗꯨꯅ ꯇꯣꯝꯕꯤꯗ ꯙꯞ ꯇꯧꯔꯝꯃꯤ ꯑꯃꯗꯤ ꯇꯣꯝꯕꯤꯁꯨ ꯀꯤꯗꯨꯅ ꯊꯤꯔꯝꯃꯤ꯫ ꯇꯣꯝꯕꯤꯅ ꯃꯐꯝ ꯑꯗꯨ ꯅꯨꯄꯥ ꯑꯗꯨꯗ ꯁꯨꯝ ꯅꯝꯂ ꯅꯝꯂꯒ ꯃꯐꯝ ꯑꯗꯨ ꯁꯤꯅꯤ ꯍꯥꯏꯗꯨꯅ ꯇꯥꯛꯂꯝꯃꯤ꯫ ꯃꯗꯨꯗ, "ꯌꯥꯝꯅ ꯁꯤꯡꯕ ꯍꯨꯏꯅꯤꯅꯦ ꯅꯪꯗꯤ꯫ ꯐꯔꯦ, ꯐꯔꯦ, ꯑꯩ ꯇꯧꯗꯨꯅ ꯌꯦꯡꯂꯒꯦꯀꯣ" ꯍꯥꯏꯗꯨꯅ ꯃꯍꯥꯛꯅ ꯇꯧꯔꯝꯃꯤ꯫ ꯑꯁꯨꯝ ꯑꯁꯨꯝ ꯇꯧꯔꯛꯄꯗꯒꯤ ꯃꯍꯥꯛꯀꯤꯁꯨ ꯎꯄꯨ ꯑꯃ ꯃꯍꯥꯛꯀꯤꯁꯨ ꯐꯪꯂꯦ꯫ ꯎꯄꯨ ꯑꯗꯨ ꯐꯪꯕꯗꯒꯤ ꯃꯍꯥꯛꯅ ꯇꯣꯝꯕꯤꯕꯨ, "ꯌꯥꯔꯦ, ꯌꯥꯔꯦ, ꯅꯪ ꯆꯠꯆꯈ꯭ꯔꯣ" ꯍꯥꯏꯗꯨꯅ ꯇꯣꯝꯕꯤꯕꯨ ꯊꯥꯗꯣꯛꯂꯝꯃꯤ꯫ ꯇꯣꯝꯕꯤ ꯌꯥꯝꯅ ꯍꯔꯥꯎꯅ ꯃꯌꯨꯝꯗ ꯆꯦꯟꯁꯤꯟꯈꯤ꯫ ꯑꯍꯜ ꯑꯅꯤ ꯑꯗꯨ ꯇꯣꯝꯕꯤ ꯊꯤꯔꯨꯕꯗꯒꯤ ꯌꯨꯝꯗ ꯋꯥꯗꯨꯅ ꯍꯜꯂꯛꯂꯝꯃꯤ꯫ ꯃꯈꯣꯏꯅ ꯌꯨꯝꯗ ꯍꯜꯂꯛꯄ ꯃꯇꯝꯗ ꯇꯣꯝꯕꯤ ꯂꯩꯔꯝꯈꯤ꯫ ꯃꯗꯨꯗ ꯃꯈꯣꯏ ꯑꯅꯤ ꯌꯥꯝꯅ ꯍꯔꯥꯎꯈꯤ꯫ ꯇꯣꯝꯕꯤꯅꯁꯨ ꯃꯄꯨ ꯑꯅꯤꯗꯨꯕꯨ ꯎꯕꯗ ꯆꯣꯡꯈꯠꯇꯨꯅ ꯍꯔꯥꯎꯖꯔꯝꯃꯤ꯫ ꯅꯨꯃꯤꯠ ꯑꯗꯨꯒꯤ ꯅꯨꯃꯤꯗꯥꯡ ꯋꯥꯏꯔꯝ ꯑꯗꯨꯗ ꯉꯁꯥꯏꯒꯤ ꯃꯈꯣꯏꯒꯤ ꯊꯪꯅꯕ ꯌꯥꯝꯅ ꯃꯕꯨꯛ ꯐꯠꯇꯕ ꯅꯨꯄꯥ ꯑꯗꯨ ꯑꯃꯨꯛ ꯂꯥꯛꯂꯝꯃꯤ꯫ ꯃꯍꯥꯛ ꯂꯥꯛꯂꯕ ꯃꯇꯨꯡꯗ ꯃꯍꯥꯛꯅ ꯑꯍꯜ ꯑꯅꯤ ꯑꯗꯨꯗ ꯍꯥꯏꯔꯝꯃꯤ, "ꯏꯅꯦ, ꯈꯨꯔꯥ, ꯅꯈꯣꯏ ꯇꯣꯝꯕꯤ ꯊꯤꯔꯨꯕꯒꯤ ꯌꯥꯝꯅ ꯋꯥꯔꯝꯃꯅꯤ꯫ ꯑꯩ ꯇꯣꯝꯕꯤꯁꯤ ꯑꯁ꯭ꯋꯥꯏꯕꯨꯛꯇ ꯄꯨꯊꯣꯛꯄꯤꯔꯨꯒꯦ, ꯏꯅꯦ"ꯅ ꯍꯥꯏꯔꯝꯃꯤ꯫ ꯃꯗꯨꯗ ꯏꯅꯦ ꯑꯗꯨꯅ ꯈꯨꯝꯂꯛꯂꯝꯃꯤ, "ꯃꯍꯥꯛꯇꯤ ꯌꯥꯝꯅ ꯐꯕ ꯍꯨꯏꯅꯤ, ꯃꯤ ꯑꯃꯒꯁꯨ ꯑꯃꯒꯁꯨ ꯂꯣꯏꯅ ꯂꯣꯏꯅꯕ ꯌꯥꯏ꯫ ꯍꯣꯏ, ꯍꯣꯏ, ꯄꯨꯔꯨꯔꯣ, ꯄꯨꯔꯨꯔꯣ" ꯍꯥꯏꯗꯨꯅ ꯃꯍꯥꯛꯀꯤ ꯊꯪꯅꯕ ꯌꯨꯝꯗ ꯂꯩꯕ ꯅꯨꯄꯥ ꯑꯗꯨꯅ ꯇꯣꯝꯕꯤꯕꯨ ꯀꯧꯔꯝꯃꯤ꯫ ꯃꯗꯨꯗ ꯇꯣꯝꯕꯤꯅ, "ꯃꯁꯤꯒꯤ ꯅꯨꯄꯥꯁꯦ ꯌꯥꯝꯅ ꯐꯠꯇꯕꯅꯤ, ꯑꯩ ꯃꯥꯒ ꯁꯨꯡꯆꯠ ꯆꯠꯂꯣꯏ, ꯃꯍꯥꯛꯇꯤ ꯌꯥꯝꯅ ꯐꯠꯇꯕ ꯅꯨꯄꯥꯅꯤ, ꯃꯍꯥꯛꯅꯅꯤ ꯑꯩꯕꯨ ꯐꯥꯔꯤꯗꯣ" ꯍꯥꯏꯗꯨꯅ ꯍꯥꯏꯔꯛꯂꯝꯃꯤ꯫ ꯃꯗꯨꯗ ꯊꯪꯅꯔꯤꯕ ꯅꯨꯄꯥ ꯐꯠꯇꯕ ꯑꯗꯨ ꯌꯥꯝꯅ ꯉꯛꯂꯝꯃꯤ꯫ ꯃꯍꯥꯛ ꯉꯛꯂꯗꯨꯅ, "ꯀꯩꯅꯣ ꯅꯪꯒꯤ ꯍꯨꯏꯁꯤꯕꯨ ꯉꯥꯡꯉꯤꯁꯤ, ꯋꯥ ꯉꯥꯡꯉꯤꯅꯦ ꯃꯤꯗꯧꯅ"ꯅ ꯍꯥꯏꯔꯛꯂꯝꯃꯤ꯫ ꯃꯗꯨꯗ ꯑꯍꯜ ꯑꯅꯤ ꯑꯗꯨꯅ ꯅꯣꯛꯂꯝꯃꯤ꯫ ꯑꯗꯨꯒ ꯍꯥꯏꯔꯛꯂꯝꯃꯤ, "ꯀꯩꯅꯣ, ꯍꯨꯏꯗꯤ ꯂꯣꯏꯅ ꯈꯣꯡꯕꯅꯤ, ꯍꯨꯏꯗꯤ ꯈꯣꯡꯗꯕ ꯍꯨꯏꯕꯨ ꯀꯗꯥꯏꯗ ꯂꯩꯒꯦ ꯏꯕꯨꯡꯉꯣ? ꯅꯪ ꯅꯁꯥꯗꯣ ꯏꯅꯨꯡ ꯅꯨꯡꯉꯥꯏꯇꯕ ꯃꯥꯜꯂꯤ, ꯌꯨꯝꯗ ꯆꯠꯂꯒ ꯉꯥꯏꯍꯥꯛꯇꯪ ꯄꯣꯊꯥꯔꯨꯆꯣ, ꯑꯗꯨꯒ ꯅꯪ ꯄꯨꯒꯦ ꯍꯥꯏꯔꯕꯁꯨ ꯍꯌꯦꯡ ꯑꯃꯨꯛ ꯄꯨꯔꯣ" ꯍꯥꯏꯗꯨꯅ ꯍꯥꯏꯔꯛꯂꯝꯃꯤ꯫ "ꯀꯔꯤꯅꯣ ꯃꯥꯃ, ꯍꯧꯖꯤꯛꯇ ꯅꯪꯒꯤ ꯍꯨꯏ ꯑꯁꯤꯅ ꯑꯩꯉꯣꯟꯗ ꯃꯤꯗꯧꯅ ꯋꯥ ꯉꯥꯡꯂꯛꯏꯗꯨꯕꯨ ꯅꯈꯣꯏꯕꯨ ꯇꯥꯗꯕ꯭ꯔꯣ ꯃꯥꯃ? ꯀꯔꯤꯅꯣ, ꯑꯩꯅ ꯍꯥꯏꯖꯤꯟꯅꯕ ꯑꯣꯏꯅ ꯃꯥꯜꯂꯔꯕꯣ? ꯏꯕꯨꯡꯉꯣ, ꯅꯪ ꯉꯥꯏꯍꯥꯛꯇꯪ ꯄꯣꯊꯥꯔꯨꯔꯣ, ꯑꯗꯨꯒꯅꯦ ꯅꯪ ꯍꯌꯦꯡ ꯑꯃꯨꯛ ꯄꯨꯔꯣꯀꯣ" ꯍꯥꯏꯗꯨꯅ ꯊꯥꯗꯣꯛꯈꯤꯔꯝꯃꯤ꯫ ꯃꯍꯥꯛ ꯉꯛꯂꯗꯨꯅ ꯃꯌꯨꯝ ꯌꯧꯅꯕ ꯆꯦꯟꯈꯤ꯫ ꯑꯗꯨꯕꯨ ꯃꯍꯥꯛ ꯅꯣꯡꯉꯥꯜꯂꯒ ꯑꯃꯨꯛꯀꯁꯨ ꯂꯥꯛꯂꯝꯃꯤ꯫ ꯑꯗꯨꯒ, "ꯏꯅꯦ, ꯈꯨꯔꯥ, ꯑꯩ ꯉꯔꯥꯡꯒꯤꯗꯣ ꯁꯣꯏꯈ꯭ꯔꯦ꯫ ꯉꯁꯤꯗꯤ ꯑꯩ ꯇꯣꯝꯕꯤꯕꯨ ꯄꯨꯊꯣꯛꯑꯒ ꯆꯠꯂꯨꯔꯒꯦ꯫ ꯑꯩ ꯉꯁꯤꯗꯤ ꯍꯛꯆꯥꯡ ꯐꯔꯦ꯫ ꯑꯗꯨꯅ ꯑꯩ ꯃꯍꯥꯛꯄꯨ ꯑꯁ꯭ꯋꯥꯏꯐꯥꯎꯇꯪ ꯄꯨꯊꯣꯛꯄꯤꯔꯨꯒꯦ ꯃꯥꯃ꯫ ꯌꯥꯒꯗ꯭ꯔꯣ ꯃꯥꯃ?" ꯍꯥꯏꯔꯛꯂꯝꯃꯤ꯫ ꯃꯗꯨꯗ ꯅꯨꯄꯥ ꯑꯗꯨꯅ ꯇꯣꯝꯕꯤꯕꯨ ꯀꯧꯊꯣꯛꯂꯝꯃꯤ꯫ ꯇꯣꯝꯕꯤꯅ ꯑꯃꯨꯛꯁꯨ ꯍꯥꯏꯔꯛꯂꯝꯃꯤ, "ꯅꯪ ꯑꯩꯅ ꯉꯔꯥꯡꯁꯨ ꯍꯥꯏꯈ꯭ꯔꯕ ꯅꯠꯇ꯭ꯔꯣ? ꯀꯔꯤꯒꯤꯅꯣ ꯅꯪꯅ ꯍꯟꯖꯟ ꯍꯟꯖꯟ ꯂꯥꯛꯂꯤꯁꯦ? ꯅꯪ ꯅꯃꯥꯏꯗꯣ ꯏꯀꯥꯏꯕ ꯈꯪꯗꯕ꯭ꯔꯣ? ꯍꯥ? ꯅꯪꯅ ꯍꯟꯖꯟ ꯍꯟꯖꯟ ꯂꯥꯛꯂꯤꯁꯦ ꯀꯔꯤꯒꯤꯅꯣ?" ꯍꯥꯏꯗꯨꯅ ꯍꯥꯏꯔꯛꯂꯝꯃꯤ꯫ ꯑꯗꯨꯗ ꯅꯨꯄꯥ ꯑꯗꯨ ꯉꯛꯄꯅ ꯂꯣꯏꯈ꯭ꯔꯦ꯫ ꯑꯗꯨꯒ ꯃꯍꯥꯛ ꯍꯥꯏꯔꯛꯂꯝꯃꯤ, "ꯀꯩꯅꯣ ꯏꯅꯦ, ꯑꯃꯨꯛꯀꯁꯨ ꯃꯥ ꯃꯤꯗꯧꯅ ꯋꯥ ꯉꯥꯡꯉꯤꯅꯦ" ꯍꯥꯏꯗꯨꯅ ꯍꯥꯏꯔꯛꯂꯝꯃꯤ꯫ ꯃꯗꯨꯗ ꯑꯍꯜ ꯑꯅꯤ ꯑꯗꯨꯅꯗꯤ ꯇꯣꯝꯕꯤꯅ ꯉꯥꯡꯂꯤꯕ ꯑꯗꯨ ꯆꯨꯝꯅꯒꯤ ꯍꯨꯏ ꯑꯃꯅ ꯈꯣꯡꯕ ꯑꯃꯒꯨꯝ ꯇꯥꯔꯝꯃꯤ꯫ ꯑꯗꯨꯒ ꯍꯥꯏꯔꯛꯂꯝꯃꯤ, "ꯏꯕꯨꯡꯉꯣ, ꯅꯪ ꯗꯣꯛꯇꯔ ꯑꯃ ꯌꯦꯡꯊꯣꯛꯄꯅ ꯐꯒꯗꯧꯕ ꯃꯥꯜꯂꯤ꯫ ꯑꯗꯨꯒ ꯅꯪ ꯀꯣꯟꯅ ꯑꯃꯨꯛ ꯄꯨꯔꯣ꯫ ꯅꯪ ꯅꯁꯥꯗꯨ ꯏꯅꯨꯡ ꯅꯨꯡꯉꯥꯏꯇꯕ ꯃꯥꯜꯂꯤꯅꯦ ꯏꯕꯨꯡꯉꯣ" ꯑꯅ ꯍꯥꯏꯔꯛꯂꯝꯃꯤ꯫ "ꯑꯗꯨꯅꯤ ꯏꯕꯨꯡꯉꯣ, ꯅꯪ ꯗꯣꯛꯇꯔ ꯑꯃ ꯐꯖꯅ ꯇꯥꯟꯅꯔꯣ" ꯍꯥꯏꯗꯨꯅꯁꯨ ꯏꯅꯦ ꯑꯗꯨꯅ ꯍꯥꯏꯔꯛꯂꯝꯃꯤ꯫ ꯃꯗꯨꯗ ꯅꯨꯄꯥ ꯑꯗꯨ ꯌꯥꯝꯅ ꯁꯥꯎꯔꯝꯃꯤ, ꯑꯗꯨꯒ ꯍꯥꯏꯔꯛꯂꯝꯃꯤ, "ꯏꯅꯦ, ꯃꯥꯃ, ꯅꯣꯏ ꯇꯧꯅꯨꯀꯣ꯫ ꯅꯈꯣꯏꯅ ꯍꯨꯏ ꯑꯁꯤ ꯄꯨꯊꯣꯛꯂꯒ ꯅꯈꯣꯏꯒꯤ ꯍꯤꯡꯒꯣꯜ ꯑꯁꯤꯗꯒꯤ ꯁꯅꯥ ꯄꯤꯛ ꯊꯟꯕ ꯎꯄꯨ ꯑꯃ ꯅꯣꯏꯅ ꯐꯪꯈꯤꯕꯗꯣ ꯑꯩ ꯈꯪꯉꯣꯏꯗꯕ ꯑꯣꯏ ꯅꯤꯡꯕ꯭ꯔꯣ? ꯅꯈꯣꯏꯅ ꯁꯤꯖꯤꯟꯅꯔꯤꯕ ꯃꯟꯇ꯭ꯔꯗꯨ ꯀꯩꯅꯣ ꯍꯥꯏꯌꯨ꯫ ꯅꯈꯣꯏꯅ ꯚꯨꯠꯁꯦ ꯁꯥꯟꯅꯔꯒ ꯑꯩꯈꯣꯏꯒꯤ ꯈꯨꯜ ꯄꯨꯝꯕꯁꯦ ꯃꯥꯡꯍꯜꯂꯒꯦ ꯍꯥꯏꯔꯤꯔꯣ? ꯐꯅꯤ, ꯐꯩ ꯈꯪꯅꯤ, ꯉꯁꯤꯗꯤ ꯅꯈꯣꯏ ꯈꯨꯜ ꯄꯨꯝꯕ ꯇꯥꯛꯊꯣꯛꯇꯨꯅ ꯈꯨꯜ ꯑꯁꯤꯗꯒꯤ ꯇꯥꯟꯊꯣꯛꯀꯦ ꯈꯪꯅꯤ" ꯍꯥꯏꯗꯨꯅ ꯅꯨꯄꯥ ꯑꯗꯨ ꯆꯠꯈꯤ꯫ ꯃꯍꯥꯛꯅ ꯈꯨꯜꯒꯤ ꯃꯤꯌꯥꯝ ꯈꯣꯝꯗꯨꯅ ꯑꯍꯜ ꯑꯅꯤ ꯑꯗꯨꯒꯤ ꯌꯨꯝꯗ ꯂꯥꯛꯂꯝꯃꯤ, ꯑꯗꯨꯒ ꯍꯥꯏꯔꯝꯃꯤ, "ꯃꯌꯥꯝ ꯌꯦꯡꯉꯣ, ꯁꯤꯒꯤ ꯑꯍꯜ ꯑꯅꯤ ꯑꯁꯤꯅ ꯃꯟꯇ꯭ꯔ ꯖꯥꯗꯨꯒꯤ ꯍꯨꯏ ꯑꯃ ꯂꯣꯏꯁꯤꯜꯂꯒ ꯍꯨꯏ ꯑꯁꯤꯒ ꯃꯥꯟꯅꯔꯒ ꯃꯈꯣꯏꯅ ꯃꯟꯇ꯭ꯔ ꯖꯥꯗꯨ ꯁꯤꯖꯤꯟꯅꯔꯒ ꯁꯅꯥ ꯃꯌꯥꯝ ꯑꯃ ꯏꯪꯈꯣꯜꯁꯤꯗꯒꯤ ꯐꯪꯈ꯭ꯔꯕꯅꯤ꯫ ꯃꯈꯣꯏ ꯑꯅꯤ ꯑꯁꯤꯅ ꯈꯨꯜ ꯄꯨꯝꯕꯁꯦ ꯃꯥꯡꯍꯟꯗꯣꯔꯤꯕꯅꯤ" ꯍꯥꯏꯗꯨꯅ ꯍꯥꯏꯔꯛꯂꯝꯃꯤ꯫ ꯃꯗꯨꯗ ꯈꯨꯜ ꯑꯗꯨꯒꯤ ꯑꯍꯜ ꯑꯣꯏꯔꯕ ꯅꯨꯄꯥ ꯑꯃꯅ ꯍꯥꯏꯔꯛꯂꯝꯃꯤ, "ꯃꯈꯣꯏ ꯑꯅꯤꯗꯤ ꯈꯨꯜ ꯑꯁꯤꯗ ꯍꯤꯡꯂꯛꯂꯤꯕꯁꯤ ꯌꯥꯝꯅ ꯀꯨꯏꯔꯦ꯫ ꯈꯨꯜ ꯑꯁꯤꯒꯤ ꯑꯀꯥꯏꯕ ꯊꯕꯛ ꯑꯃꯠꯇꯁꯨ ꯇꯧꯈꯤꯗꯦ꯫ ꯑꯗꯨꯗꯤ ꯅꯪꯅ ꯉꯁꯤ ꯃꯈꯣꯏꯅ ꯇꯧꯏ ꯍꯥꯏꯔꯕꯅꯤꯅ ꯑꯗꯨꯒꯤ ꯈꯨꯗꯝ ꯆꯥꯡꯗꯝ ꯄꯤꯒꯗꯕꯅꯤ꯫" ꯃꯗꯨꯗ ꯅꯨꯄꯥ ꯑꯗꯨꯅ, "ꯍꯦ ꯍꯨꯏ, ꯍꯥꯏꯔꯣꯗꯅ ꯅꯪ ꯉꯁꯥꯏ ꯉꯥꯡꯈꯤꯕ ꯃꯌꯥꯝꯗꯣ꯫" "ꯍꯦ, ꯀꯩꯅꯣ ꯅꯪꯅ ꯑꯁꯨꯛ ꯌꯥꯝꯅ ꯐꯠꯇ꯭ꯔꯤꯁꯦ ꯀꯩꯒꯤꯅꯣ? ꯍꯦ ꯍꯨꯔꯥꯟꯕ, ꯐꯠꯇꯕ, ꯅꯪꯅ ꯇꯧꯔꯤꯁꯦ ꯀꯩꯅꯣ?" ꯍꯥꯏꯗꯨꯅ ꯍꯥꯏꯔꯛꯂꯝꯃꯤ꯫ ꯃꯗꯨꯗ ꯅꯨꯄꯥ ꯑꯗꯨꯅ, "ꯑꯣ, ꯑꯣ, ꯑꯣ, ꯌꯦꯡꯉꯣ, ꯃꯥꯅ ꯉꯁꯤ ꯃꯤ ꯑꯃꯗꯧꯅ ꯉꯥꯡꯂꯤꯕꯁꯤ ꯌꯦꯡꯉꯣ ꯃꯌꯥꯝ, ꯇꯥꯕꯤꯔꯕ꯭ꯔꯣ ꯃꯌꯥꯝ? ꯍꯧꯖꯤꯛꯇꯤ ꯈꯪꯕꯤꯔꯦꯗꯅ ꯃꯌꯥꯝ?" ꯃꯗꯨꯗ ꯑꯍꯜ ꯑꯗꯨꯅ, "ꯀꯩꯅꯣ ꯏꯕꯨꯡꯉꯣ ꯅꯪꯅ ꯍꯥꯏꯔꯤꯗꯨꯅ?"ꯅ ꯍꯥꯏꯔꯛꯂꯝꯃꯤ꯫ "ꯃꯥꯃ, ꯍꯧꯖꯤꯛꯇ ꯍꯨꯏꯁꯤꯅ ꯃꯤ ꯑꯃꯒꯨꯝꯅ ꯉꯥꯡꯈ꯭ꯔꯤꯕꯗꯨꯅꯤ, ꯃꯌꯥꯝ ꯇꯥꯕꯤꯍꯧꯗ꯭ꯔꯣ?" "ꯀꯩꯅꯣ ꯍꯥꯏꯁꯤꯕꯣ? ꯇꯣꯝꯕꯤ, ꯁꯤꯗ ꯂꯥꯎ" ꯍꯥꯏꯗꯨꯅ ꯀꯧꯔꯝꯃꯤ꯫ ꯃꯗꯨꯗ ꯇꯣꯝꯕꯤꯅ ꯈꯣꯡꯗꯃꯛ ꯈꯣꯡꯂꯛꯂꯝꯃꯤ꯫ ꯃꯗꯨꯗ ꯃꯍꯥꯛꯅ ꯃꯌꯥꯝꯗ ꯑꯃꯨꯛ ꯑꯣꯟꯁꯤꯟꯗꯨꯅ, "ꯃꯌꯥꯝꯗꯤ ꯇꯥꯕꯤꯍꯧꯗꯕ꯭ꯔꯣ?" ꯍꯥꯏꯗꯨꯅ ꯍꯥꯏꯔꯛꯂꯝꯃꯤ꯫ ꯃꯗꯨꯗ ꯃꯈꯣꯏꯗꯤ ꯑꯃꯠꯇ ꯇꯥꯍꯧꯗꯦ ꯍꯥꯏꯗꯨꯅ ꯍꯥꯏꯔꯛꯂꯝꯃꯤ꯫ ꯃꯗꯨꯗ ꯅꯨꯄꯥ ꯑꯗꯨꯅ, "ꯃꯁꯤꯒꯤ ꯍꯨꯏꯁꯦ ꯌꯥꯝꯅ ꯑꯔꯥꯏꯕ ꯍꯨꯏ ꯅꯠꯇꯦ, ꯃꯟꯇ꯭ꯔ ꯖꯥꯗꯨꯒꯤ ꯍꯨꯏꯅꯤ, ꯅꯈꯣꯏ ꯑꯩꯕꯨ ꯊꯥꯖꯧ" ꯍꯥꯏꯗꯨꯅ ꯍꯥꯏꯔꯝꯃꯤ꯫ ꯃꯗꯨꯗ ꯑꯍꯜ ꯑꯗꯨꯅ, "ꯍꯨꯏꯗꯤ ꯃꯅꯝꯅ ꯄꯣꯠ ꯈꯨꯗꯤꯡꯃꯛ ꯊꯤꯕ ꯐꯪꯏ, ꯆꯥꯅꯔꯨꯕꯒꯤ ꯋꯥꯅꯤ" ꯍꯥꯏꯗꯨꯅ ꯍꯥꯏꯔꯛꯂꯝꯃꯤ꯫ ꯃꯗꯨꯗ, "ꯍꯣꯏ ꯇꯥꯗ, ꯆꯥꯟꯅꯔꯨꯕ ꯍꯥꯏꯗꯨꯅꯤ꯫ ꯃꯍꯥꯛꯅ ꯑꯩꯒꯤ ꯃꯃꯜ ꯌꯥꯝꯂꯕ ꯄꯣꯠꯁꯛ ꯑꯃ ꯍꯟꯗꯛꯇꯤ ꯐꯪꯕ ꯉꯝꯃꯤ"ꯅ ꯍꯥꯏꯈꯤ꯫ ꯃꯗꯨꯗ ꯅꯨꯄꯥ ꯑꯗꯨꯅ "ꯆꯥꯟꯅꯔꯨꯕ ꯅꯠꯇꯦ" ꯍꯥꯏꯗꯨꯅ ꯃꯍꯥꯛꯅ ꯇꯧꯈ꯭ꯔꯤꯕ ꯑꯔꯥꯟꯕ ꯑꯗꯨ ꯂꯣꯏꯅ ꯂꯩꯀꯥꯏ ꯃꯤꯌꯥꯝꯗ ꯂꯤꯔꯝꯃꯤ꯫ ꯃꯍꯥꯛꯅ ꯍꯨꯏ ꯑꯗꯨꯕꯨ ꯍꯨꯔꯥꯟꯗꯨꯅ ꯃꯍꯥꯛꯀꯤ ꯍꯤꯡꯒꯣꯜꯗ ꯃꯅꯝ ꯅꯝꯍꯟꯗꯨꯅ ꯄꯣꯠ ꯇꯧꯊꯣꯛꯍꯜꯂꯒ ꯃꯍꯥꯛꯀꯤ ꯎꯄꯨ ꯐꯪꯍꯟꯈꯤꯕ ꯈꯨꯗꯤꯡꯃꯛ ꯃꯈꯣꯏꯗ ꯂꯤꯔꯝꯃꯤ꯫ "ꯑꯩꯈꯣꯏꯒꯤ ꯇꯣꯝꯕꯤ ꯃꯥꯡꯂꯤꯕꯗꯨꯗꯤ ꯅꯪꯅ ꯐꯥꯕ ꯑꯣꯏꯔꯦ"꯫ ꯋꯥꯍꯩ ꯑꯗꯨ ꯇꯥꯁꯤꯟꯅꯗꯅ ꯃꯍꯥꯛꯅ ꯍꯨꯏ ꯑꯗꯨꯅ ꯐꯪꯂꯛꯄ ꯎꯄꯨ ꯑꯗꯨ ꯍꯥꯡꯗꯣꯛꯇꯨꯅ ꯃꯌꯥꯝ ꯃꯃꯥꯡꯗ ꯎꯠꯂꯝꯃꯤ꯫ ꯃꯗꯨ ꯎꯠꯂꯕ ꯃꯇꯝꯗꯗꯤ ꯎꯄꯨ ꯑꯗꯨ ꯂꯩꯉꯣꯏꯅ ꯄꯤꯛ ꯊꯟꯕ ꯎꯄꯨ ꯑꯃ ꯑꯣꯏꯔꯝꯈꯤ꯫ ꯃꯍꯥꯛ ꯌꯥꯝꯅ ꯉꯛꯈꯤ꯫ "ꯀꯩꯅꯣ ꯃꯁꯤꯕꯨ? ꯑꯣꯏꯊꯣꯛꯄ ꯌꯥꯔꯣꯏꯗ" ꯍꯥꯏꯗꯨꯅ ꯍꯥꯏꯔꯛꯂꯝꯃꯤ꯫ ꯃꯗꯨꯗ ꯑꯍꯜ ꯑꯗꯨꯅ, "ꯃꯁꯦ ꯀꯩꯁꯨ ꯅꯠꯇꯦ, ꯅꯪꯅ ꯍꯨꯔꯥꯟ ꯂꯤꯆꯠ ꯆꯠꯄ ꯑꯃꯗꯤ ꯅꯪꯅ ꯀꯔꯥꯝ ꯆꯥꯎꯕ ꯑꯗꯨꯅ ꯅꯪ ꯉꯁꯤꯗꯤ ꯈꯨꯜ ꯑꯁꯤꯗꯒꯤ ꯇꯥꯟꯊꯣꯛꯂꯕꯅꯤ, ꯆꯠꯈ꯭ꯔꯣ ꯆꯠꯂꯣ" ꯍꯥꯏꯗꯨꯅ ꯑꯍꯜ ꯑꯗꯨꯅ ꯃꯍꯥꯛꯄꯨ ꯇꯥꯟꯊꯣꯛꯈꯤ ꯑꯃꯗꯤ ꯃꯍꯥꯛ ꯌꯥꯝꯅ ꯅꯨꯡꯉꯥꯏꯇꯅ ꯍꯟꯈꯤ꯫ ꯑꯗꯨꯒ ꯑꯍꯜ ꯑꯗꯨꯅ ꯍꯥꯏꯔꯛꯂꯝꯃꯤ, "ꯀꯔꯤꯁꯨ ꯋꯥꯔꯨꯔꯒꯅꯨ, ꯅꯈꯣꯏ ꯉꯁꯤꯗꯒꯤ ꯅꯨꯡꯉꯥꯏꯅ ꯂꯩꯔꯣ, ꯑꯩꯈꯣꯏꯅ ꯅꯈꯣꯏꯒꯤꯗꯃꯛꯇ ꯂꯦꯞꯂꯤ" ꯍꯥꯏꯗꯨꯅ ꯑꯍꯜ ꯑꯗꯨꯅ ꯃꯈꯣꯏꯕꯨ ꯊꯦꯝꯖꯤꯟꯕꯤꯔꯝꯃꯤ꯫ ꯃꯈꯣꯏ ꯃꯌꯥꯝꯅ ꯅꯨꯃꯤꯠ ꯑꯗꯨꯗꯒꯤ ꯇꯣꯝꯕꯤꯕꯨꯁꯨ ꯌꯥꯝꯅ ꯂꯨꯅ, ꯌꯥꯝꯅ ꯅꯨꯡꯁꯤꯅ ꯇꯧꯔꯝꯃꯤ꯫ ꯅꯨꯃꯤꯠ ꯑꯗꯨꯗꯒꯤ ꯇꯣꯝꯕꯤ ꯑꯃꯗꯤ ꯑꯍꯜ ꯑꯅꯤ ꯃꯈꯣꯏ ꯌꯥꯝꯅ ꯅꯨꯡꯉꯥꯏꯅ, ꯌꯥꯝꯅ ꯁꯥꯟꯇꯤ ꯑꯣꯏꯅ ꯃꯈꯣꯏ ꯍꯤꯡꯈ꯭ꯔꯦ꯫ ꯑꯃꯗꯤ ꯍꯨꯔꯥꯟꯕ ꯌꯥꯝꯅ ꯃꯕꯨꯛ ꯐꯠꯇ꯭ꯔꯕ ꯃꯈꯣꯏꯒꯤ ꯌꯨꯝꯂꯣꯟꯅꯕ ꯅꯨꯄꯥ ꯑꯗꯨꯕꯨꯗꯤ ꯈꯨꯜꯒꯤ ꯃꯤꯌꯥꯝꯅ ꯇꯥꯟꯊꯣꯛꯈ꯭ꯔꯦ꯫ ꯑꯗꯨꯅ ꯀꯩꯗꯧꯅꯨꯡꯗ ꯃꯤꯒꯤ ꯐꯠꯇꯅꯕ ꯇꯧꯒꯦ ꯍꯥꯏꯅ ꯈꯟꯒꯅꯨ꯫ ꯃꯤꯒꯤ ꯐꯠꯇꯅꯕ ꯇꯧꯒꯦ ꯈꯜꯂꯤꯕ ꯑꯗꯨ ꯏꯁꯥ ꯏꯁꯥꯗꯁꯨ ꯑꯗꯨꯝ ꯍꯟꯖꯤꯜꯂꯛꯀꯅꯤ꯫ Thank you ꯃꯌꯥꯝ ꯄꯨꯝꯅꯃꯛꯄꯨ ꯈꯨꯔꯨꯝꯖꯔꯤ꯫ ꯃꯌꯥꯝꯅ ꯋꯥꯔꯤ ꯑꯁꯤꯕꯨ ꯅꯨꯡꯉꯥꯏ ꯈꯟꯕꯤꯔꯒꯗꯤ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯗꯨꯅ ꯁꯄꯣꯔꯠ ꯇꯧꯕꯤꯌꯨ꯫